ꯑꯥꯀꯥꯁꯕꯥꯅꯤ ꯏꯝꯐꯥꯜ, ꯋꯥꯍꯦꯡꯕꯝ ꯋꯥꯁꯤꯡꯇꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯅꯨꯃꯤꯠ ꯍꯨꯝꯅꯤꯒꯤ ꯁꯦꯆꯦꯜꯁ ꯈꯣꯡꯆꯠ ꯍꯧꯈ꯭ꯔꯦ꯫ ꯑꯁꯥꯝꯒꯤ ꯃꯨꯈ꯭ꯌ ꯃꯟꯇ꯭ꯔꯤ ꯍꯤꯃꯟꯇ ꯕꯤꯁ꯭ꯋꯥ ꯁꯔꯃꯅ ꯍꯥꯏꯔꯤ, ꯍꯧꯈꯤꯕ ꯆꯍꯤ ꯑꯃꯔꯣꯝ ꯑꯁꯤꯗ ꯔꯥꯖ꯭ꯌ ꯑꯗꯨꯗꯒꯤ ꯁꯔꯇꯤꯐꯤꯀꯦꯠ ꯄꯥꯏꯗꯅ ꯂꯥꯌꯦꯡꯕꯒꯤ ꯊꯕꯛ ꯆꯠꯊꯕ ꯁꯥꯁꯤꯟꯅꯕ ꯗꯣꯛꯇꯔ 60 ꯍꯦꯟꯅ ꯐꯥꯔꯦ꯫ ꯀꯦꯟꯗ꯭ꯔꯒꯤ ꯀꯣꯑꯣꯄꯔꯦꯁꯟ ꯃꯟꯇ꯭ꯔꯤ ꯑꯃꯤꯠ ꯁꯥꯍꯅ ꯉꯁꯤ ꯒꯨꯖꯔꯥꯠꯀꯤ ꯑꯆꯧꯕ ꯁꯣꯍꯔ 14ꯒꯤ cooperative based taxi service Bharat Taxi ꯍꯧꯗꯣꯛꯀꯅꯤ ꯑꯃꯁꯨꯡ ꯀꯦꯟꯗ꯭ꯔꯒꯤ ꯔꯨꯔꯦꯜ ꯗꯤꯕꯦꯂꯞꯃꯦꯟꯠ ꯃꯟꯇ꯭ꯔꯤ ꯁꯤꯕꯔꯥꯖ ꯁꯤꯡ ꯆꯧꯍꯥꯟꯅ ꯉꯁꯤ ꯅ꯭ꯌꯨ ꯗꯦꯜꯂꯤꯗ ꯄꯥꯡꯊꯣꯛꯄ ꯈꯨꯡꯒꯪꯒꯤ ꯂꯝ ꯆꯥꯎꯈꯠꯍꯟꯅꯕꯒꯤ ꯅꯨꯃꯤꯠ ꯅꯤꯅꯤꯒꯤ ꯑꯣꯏꯕ ꯖꯥꯇꯤꯒꯤ ꯃꯤꯐꯝꯗ ꯁꯚꯥꯄꯇꯤ ꯑꯣꯏꯅ ꯁꯔꯨꯛ ꯌꯥꯒꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤ ꯅꯨꯃꯤꯠ ꯍꯨꯝꯅꯤꯒꯤ ꯈꯣꯡꯆꯠꯇ ꯍꯧꯖꯤꯛ ꯉꯥꯏꯍꯥꯛꯀꯤ ꯃꯃꯥꯡꯗ ꯁꯦꯆꯦꯜꯁꯀꯤꯗꯃꯛ ꯅ꯭ꯌꯨ ꯗꯦꯜꯂꯤ ꯊꯥꯗꯣꯛꯈ꯭ꯔꯦ꯫ ꯃꯍꯥꯛꯅ ꯂꯩꯕꯥꯛ ꯑꯗꯨꯒꯤ ꯅꯦꯁꯅꯦꯜ ꯗꯦꯒꯤ ꯒꯣꯜꯗꯟ ꯖꯨꯕꯤꯂꯤ ꯊꯧꯔꯝꯗ ꯁꯔꯨꯛ ꯌꯥꯒꯅꯤ꯫ ꯃꯄꯥꯜ ꯊꯧꯔꯝ ꯃꯟꯇ꯭ꯔꯥꯂꯣꯏꯒꯤ ꯆꯦꯔꯣꯜ ꯑꯃꯅ ꯍꯥꯏ, ꯄꯥꯂꯟ ꯊꯧꯔꯝ ꯑꯗꯨꯗ ꯚꯥꯔꯠꯀꯤ ꯗꯤꯐꯦꯟꯁ ꯐꯣꯔꯁꯀꯤ ꯃꯤꯑꯣꯏꯁꯤꯡ ꯑꯃꯁꯨꯡ ꯅꯦꯚꯤꯒꯤ ꯖꯍꯥꯖ ꯑꯅꯤꯁꯨ ꯁꯔꯨꯛ ꯌꯥꯒꯅꯤ꯫ ꯃꯍꯥꯛꯀꯤ ꯈꯣꯡꯆꯠ ꯃꯅꯨꯡꯗ ꯁ꯭ꯔꯤ ꯃꯣꯗꯤꯅ ꯂꯩꯕꯥꯛ ꯑꯗꯨꯒꯤ ꯔꯥꯁꯇ꯭ꯔꯄꯇꯤ ꯗꯣꯛꯇꯔ ꯄꯦꯇ꯭ꯔꯤꯛ ꯍꯥꯔꯃꯤꯅꯤꯒ ꯎꯅꯗꯨꯅ ꯂꯩꯕꯥꯛ ꯑꯅꯤꯒꯤ ꯃꯔꯛꯇ ꯇꯦꯡꯕꯥꯡ ꯄꯤꯅꯕ ꯍꯦꯟꯒꯠꯍꯟꯅꯕꯒꯤ ꯃꯇꯥꯡꯗ ꯈꯟꯅꯒꯅꯤ꯫ ꯁ꯭ꯔꯤ ꯃꯣꯗꯤꯅ ꯂꯩꯕꯥꯛ ꯑꯗꯨꯒꯤ ꯅꯦꯁꯅꯦꯜ ꯑꯦꯁꯦꯝꯕ꯭ꯂꯤꯗꯁꯨ ꯋꯥ ꯉꯥꯡꯒꯅꯤ꯫ ꯃꯍꯥꯛꯅ ꯉꯁꯤ ꯎ ꯊꯥꯕꯒꯤ ꯊꯧꯔꯝꯗ ꯌꯥꯎꯅꯕꯒꯤꯗꯃꯛ ꯕꯣꯇꯥꯅꯤꯀꯦꯜ ꯒꯥꯔꯗꯦꯟꯁꯤꯡꯗ ꯆꯠꯀꯅꯤ ꯑꯃꯗꯤ ꯁꯦꯆꯦꯜꯁꯀꯤ ꯀꯣꯁꯠ ꯒꯥꯔꯗ ꯕꯦꯁ ꯑꯃꯗꯁꯨ ꯆꯠꯀꯅꯤ꯫ ꯁꯦꯆꯦꯜꯁ ꯊꯥꯗꯣꯛꯂꯝꯗꯥꯏꯗ ꯊꯣꯛꯈꯤꯕ ꯆꯦꯔꯣꯜ ꯑꯃꯗ ꯄ꯭ꯔꯙꯥꯟ ꯃꯟꯇ꯭ꯔꯤꯅ ꯍꯥꯏ, ꯂꯩꯕꯥꯛ ꯑꯗꯨ ꯚꯥꯔꯠꯀꯤ ꯁꯃꯨꯗ꯭ꯔꯒꯤ ꯁꯔꯨꯛꯀꯤ ꯌꯥꯝꯅ ꯃꯔꯨꯑꯣꯏꯕ ꯌꯨꯝꯂꯣꯟꯅꯕ ꯂꯩꯕꯥꯛ ꯑꯃꯅꯤ ꯑꯃꯁꯨꯡ ꯚꯥꯔꯠꯀꯤ ꯃꯍꯥꯁꯥꯒꯔ ꯃꯤꯠꯌꯦꯡꯒꯤ ꯃꯄꯨꯡ ꯑꯣꯏꯕ ꯃꯄꯥꯡ ꯑꯃꯁꯨꯅꯤ꯫ ꯁ꯭ꯔꯤ ꯃꯣꯗꯤꯅ ꯍꯥꯏ, ꯆꯍꯤ ꯑꯁꯤ ꯚꯥꯔꯠ ꯑꯃꯁꯨꯡ ꯁꯦꯆꯦꯜꯁ ꯂꯩꯕꯥꯛ ꯑꯅꯤꯒꯤ ꯀꯨꯠꯅꯤꯇꯤꯒꯤ ꯃꯔꯤ ꯂꯩꯅꯔꯛꯄꯒꯤ 50ꯁꯨꯕ ꯆꯍꯤꯁꯨꯅꯤ꯫ ꯃꯅꯤꯄꯨꯔꯗ ꯀ꯭ꯂꯥꯏꯃꯦꯠ ꯆꯦꯟꯖ ꯔꯤꯄꯣꯔꯇꯤꯡꯒꯤ ꯑꯣꯏꯕ ꯇꯔꯦꯠꯁꯨꯕ ꯃꯦꯗꯤꯌꯥ ꯐꯦꯂꯣꯁꯤꯞ ꯄ꯭ꯔꯣꯒ꯭ꯔꯥꯝ 2026-27ꯀꯤ ꯑꯣꯏꯅ ꯋꯥꯔꯤ ꯋꯥꯇꯥꯏ ꯁꯥꯟꯅꯕꯒꯤ ꯊꯧꯔꯝ ꯑꯃ ꯏꯝꯐꯥꯜꯒꯤ ꯏꯟꯚꯥꯏꯔꯟꯃꯦꯟꯠ ꯑꯃꯁꯨꯡ ꯀ꯭ꯂꯥꯏꯃꯦꯠ ꯆꯦꯟꯖ ꯗꯥꯏꯔꯦꯛꯇꯣꯔꯦꯠꯀꯤ ꯀꯟꯐꯔꯦꯟꯁ ꯍꯣꯜꯗ ꯄꯥꯡꯊꯣꯛꯈ꯭ꯔꯦ꯫ ꯊꯧꯔꯝꯗꯨꯗ ꯏꯟꯚꯥꯏꯔꯟꯃꯦꯟꯠ ꯑꯃꯁꯨꯡ ꯀ꯭ꯂꯥꯏꯃꯦꯠ ꯆꯦꯟꯖꯀꯤ ꯗꯥꯏꯔꯦꯛꯇꯔ ꯗꯣꯛꯇꯔ ꯇꯤ ꯕ꯭ꯔꯖꯀꯨꯃꯥꯔ, ꯃꯅꯤꯄꯨꯔ ꯌꯨꯅꯤꯚꯔꯁꯤꯇꯤꯒꯤ ꯔꯤꯇꯥꯌꯔ ꯄ꯭ꯔꯣꯐꯦꯁꯔ ꯑꯃꯁꯨꯡ ꯍꯥꯟꯅꯒꯤ ꯗꯤꯟ ꯗꯦꯕꯥꯅꯟꯗ ꯅꯤꯡꯊꯧꯖꯝꯅꯆꯤꯡꯕ ꯋꯥ ꯉꯥꯡꯈꯤ꯫ ꯁ꯭ꯔꯤ ꯕ꯭ꯔꯖꯀꯨꯃꯥꯔꯅ ꯍꯥꯏ, ꯑꯏꯪ ꯑꯁꯥꯒꯤ ꯈꯜ ꯀꯥꯏꯔꯛꯄꯅ ꯃꯤꯌꯥꯝꯗ ꯄꯤꯔꯤꯕ ꯆꯩꯊꯦꯡ ꯑꯗꯨꯒꯤ ꯃꯇꯥꯡꯗ ꯑꯔꯥꯏꯕ ꯃꯑꯣꯡꯗ ꯈꯪꯍꯟꯗꯨꯅ ꯈꯜ ꯀꯥꯏꯗꯅ ꯊꯝꯕꯗ ꯄꯨꯟꯅ ꯊꯧꯗꯥꯡ ꯂꯧꯃꯤꯟꯅꯅꯕꯒꯤ ꯋꯥꯈꯜꯂꯣꯟꯗ ꯊꯧꯔꯝ ꯑꯁꯤ ꯄꯥꯡꯊꯣꯛꯄꯅꯤ꯫ ꯃꯍꯥꯛꯅ ꯍꯥꯏ꯫ ꯑꯩꯈꯣꯏꯒꯤ ꯀ꯭ꯂꯥꯏꯃꯦꯠ ꯁꯥꯏꯟꯁꯀꯤ ꯑꯣꯏꯕ ꯑꯗꯨꯒꯨꯝꯕ ꯑꯔꯨꯕ ꯂꯦꯡꯒ꯭ꯋꯦꯖ ꯃꯌꯥꯝꯁꯤꯡꯁꯦ ꯑꯔꯥꯏꯕ ꯂꯦꯡꯒ꯭ꯋꯦꯖꯗ ꯍꯟꯗꯣꯛꯑꯒ ꯄ꯭ꯔꯖꯥꯁꯤꯡꯅ ꯈꯪꯃꯤꯟꯅꯅꯕ ꯑꯃꯗꯤ ꯀ꯭ꯂꯥꯏꯃꯦꯠ ꯆꯦꯟꯖ ꯑꯣꯏꯔꯛꯄꯁꯤꯅ ꯄ꯭ꯔꯖꯥꯗ ꯋꯥꯍꯜꯂꯛꯏꯕ, ꯁꯦꯛꯇꯔ ꯈꯨꯗꯤꯡꯗ ꯋꯥꯍꯜꯂꯛꯏꯕ, ꯁꯦꯛꯁꯟ ꯈꯨꯗꯤꯡꯗ ꯋꯥꯍꯜꯂꯛꯏꯕ ꯃꯌꯥꯝꯁꯤꯡꯁꯦ ꯃꯁꯤꯒꯤ ꯈꯪꯃꯤꯟꯅꯅꯕꯒꯤ ꯄꯥꯟꯗꯝꯗ ꯑꯩꯈꯣꯏꯒꯤ Department of Environment Climate Changeꯅ ꯄꯨꯊꯣꯛꯆꯕ ꯑꯩꯈꯣꯏꯒꯤ Fellowship on Climate Change Reportingꯒꯤ ꯁꯤꯒꯤ ꯆꯠꯊꯔꯛꯄ ꯄꯥꯟꯗꯝ ꯑꯃ ꯑꯣꯏꯅ ꯊꯥ ꯈꯨꯗꯤꯡꯒꯤ ꯀꯟꯁꯜꯇꯦꯁꯟ ꯑꯃꯗꯤ ꯀꯦꯄꯥꯁꯤꯇꯤ ꯕꯤꯜꯗꯤꯡ ꯆꯠꯊꯔꯛꯄ ꯋꯥꯔꯛꯁꯣꯞ ꯑꯃꯅꯤ꯫ ꯃꯅꯤꯄꯨꯔꯗ ꯂꯩꯔꯤꯕ ꯂꯣꯀꯦꯜ ꯔꯤꯁꯣꯔꯁ ꯄꯔꯁꯟꯁꯤꯡ ꯍꯥꯏꯇꯥꯔꯦ, ꯗꯤꯐ꯭ꯔꯦꯟ ꯁꯕꯖꯦꯛꯀꯤ ꯑꯣꯖꯥꯁꯤꯡ, ꯑꯈꯪ ꯑꯍꯩꯁꯤꯡ ꯃꯌꯥꯝ ꯀꯧꯔꯒ ꯑꯩꯈꯣꯏꯅ ꯍꯥꯏꯔꯤꯕ ꯃꯦꯗꯤꯌꯥ ꯔꯤꯁꯣꯔꯁ ꯄꯔꯁꯟꯁꯤꯡꯁꯤꯒ ꯑꯃꯗꯤ ꯐꯦꯂꯣ ꯔꯤꯁꯤꯄꯦꯟꯁꯤꯡꯁꯤꯒ ꯈꯟꯅ ꯅꯩꯅꯔꯒ ꯃꯗꯨꯒꯤ ꯃꯈꯣꯏꯅ ꯍꯥꯏꯔꯤꯕ ꯑꯅꯧꯕ ꯁꯥꯏꯟꯁꯁꯤꯡ ꯑꯗꯣ ꯄꯤꯄꯜ ꯁꯥꯏꯟꯁꯇ ꯋꯥꯍꯟꯊꯣꯛ ꯑꯃ ꯑꯣꯏꯅ ꯑꯔꯥꯏꯕ ꯂꯦꯡꯒ꯭ꯋꯦꯖꯇ ꯍꯟꯗꯣꯛ ꯃꯌꯥꯝꯗ ꯌꯧꯍꯟꯅꯕ ꯄꯥꯟꯗꯝꯗ ꯑꯩꯈꯣꯏ ꯆꯠꯊꯕꯅꯤ꯫ ꯊꯧꯔꯝ ꯑꯗꯨꯗ ꯗꯥꯏꯔꯦꯛꯇꯣꯔꯦꯠ ꯑꯗꯨꯒꯤ ꯑꯣꯐꯤꯁꯔꯁꯤꯡ, ꯃꯦꯗꯤꯌꯥ ꯐꯦꯂꯣꯁꯤꯞ ꯐꯪꯂꯕ ꯇꯣꯉꯥꯟ ꯇꯣꯉꯥꯟꯕ ꯃꯦꯗꯤꯌꯥ ꯑꯣꯔꯒꯅꯥꯏꯖꯦꯁꯟꯁꯤꯡꯒꯤ ꯃꯤꯍꯨꯠꯁꯤꯡ ꯑꯃꯁꯨꯡ ꯑꯦꯟꯚꯥꯏꯔꯟꯃꯦꯟꯇꯦꯂꯤꯁꯠꯁꯤꯡꯅ ꯁꯔꯨꯛ ꯌꯥꯈꯤ꯫ ꯃꯅꯤꯄꯨꯔ ꯁ꯭ꯇꯦꯠ ꯂꯤꯒꯦꯜ ꯁꯔꯚꯤꯁꯦꯁ ꯑꯣꯊꯣꯔꯤꯇꯤꯅ ꯁꯤꯟꯗꯨꯅ ꯃꯅꯤꯄꯨꯔ ꯁꯦꯟꯇ꯭ꯔꯦꯜ ꯖꯦꯜꯗ ꯂꯩꯔꯤꯕ ꯕꯣꯟꯗꯤꯁꯤꯡꯗ ꯑꯥꯏꯟ ꯑꯃꯗꯤ ꯕꯣꯟꯗꯤꯁꯤꯡꯒꯤ ꯄꯥꯏꯈꯠꯂꯤꯕ ꯌꯥꯏꯐ ꯊꯧꯔꯥꯡꯒꯤ ꯊꯕꯛꯁꯤꯡꯒꯤ ꯃꯇꯥꯡꯗ ꯅꯤꯡꯊꯤꯅ ꯈꯪꯍꯟꯅꯕꯒꯤ ꯑꯦꯋꯦꯔꯅꯦꯁ ꯄ꯭ꯔꯣꯒ꯭ꯔꯥꯝ ꯑꯃ ꯍꯧꯖꯤꯛ ꯃꯅꯤꯄꯨꯔ ꯁꯦꯟꯇ꯭ꯔꯦꯜ ꯖꯦꯜꯗ ꯄꯥꯡꯊꯣꯛꯂꯤ꯫ ꯊꯧꯔꯝꯗꯨꯗ ꯃꯅꯤꯄꯨꯔ ꯁ꯭ꯇꯦꯠ ꯂꯤꯒꯦꯜ ꯁꯔꯚꯤꯁꯦꯁ ꯑꯣꯊꯣꯔꯤꯇꯤꯒꯤ ꯆꯦꯌꯔꯃꯦꯟꯁꯨ ꯑꯣꯏꯔꯤꯕ ꯍꯥꯏ ꯀꯣꯔꯠ ꯑꯣꯐ ꯃꯅꯤꯄꯨꯔꯒꯤ ꯖꯖ ꯖꯁꯇꯤꯁ ꯑꯦ ꯕꯤꯃꯣꯜ ꯁꯤꯡ, ꯍꯥꯏ ꯀꯣꯔꯠ ꯑꯣꯐ ꯃꯅꯤꯄꯨꯔꯒꯤ ꯖꯖ ꯖꯁꯇꯤꯁ ꯑꯦ ꯒꯨꯅꯦꯁꯣꯔ ꯁꯔꯃꯅꯆꯤꯡꯕ ꯁꯔꯨꯛ ꯌꯥꯔꯤ꯫ ꯅꯨꯃꯤꯠ 2ꯅꯤ ꯆꯠꯊꯔꯛꯄ Capacity Building Programme on Implementation of WDCP MKSY 2.0ꯒꯤ ꯊꯧꯔꯝ ꯉꯁꯤ ꯂꯣꯏꯁꯤꯜꯂꯒꯅꯤ꯫ ꯏꯝꯐꯥꯜꯒꯤ ꯄꯣꯔꯣꯝꯄꯥꯠꯇ ꯂꯩꯕ SIRD training ꯍꯣꯜꯗ ꯆꯠꯊꯔꯛꯄ ꯊꯧꯔꯝ ꯑꯗꯨꯒꯤ ꯉꯁꯤ ꯑꯔꯣꯏꯕ ꯅꯨꯃꯤꯠꯇ PMKSYꯒꯤ ꯃꯈꯥꯗ ꯃꯥꯏꯔꯣꯡꯕꯤ ꯑꯃꯁꯨꯡ ꯆꯥꯛꯍꯥꯎ ꯊꯥꯕ, ꯍꯩ ꯔꯥ ꯊꯥꯕ, ꯃꯦꯅꯦꯖꯃꯦꯟꯠ ꯏꯟꯐꯣꯔꯃꯦꯁꯟ ꯁꯤꯁꯇꯦꯝꯅꯆꯤꯡꯕꯒꯤ ꯃꯇꯥꯡꯗ ꯔꯤꯁꯣꯔꯁ ꯄꯔꯁꯟꯁꯤꯡꯅ ꯋꯥ ꯉꯥꯡꯒꯅꯤ꯫ ꯑꯁꯥꯝꯒꯤ ꯃꯨꯈ꯭ꯌ ꯃꯟꯇ꯭ꯔꯤ ꯍꯤꯃꯟꯇ ꯕꯤꯁ꯭ꯋꯥ ꯁꯔꯃꯅ ꯍꯥꯏꯔꯤ, ꯍꯧꯈꯤꯕ ꯆꯍꯤ ꯑꯃꯔꯣꯝ ꯑꯁꯤꯗ ꯑꯁꯥꯝꯗ ꯁꯥꯔꯇꯤꯐꯤꯀꯦꯠ ꯄꯥꯏꯗꯅ ꯂꯥꯌꯦꯡꯕꯒꯤ ꯊꯕꯛ ꯆꯠꯊꯕ ꯁꯥꯖꯤꯟꯅꯕ ꯗꯣꯛꯇꯔ 60 ꯍꯦꯟꯅ ꯐꯥꯔꯦ꯫ ꯍꯛꯁꯦꯜꯒꯤ ꯊꯧꯔꯥꯡ ꯍꯦꯟꯅ ꯐꯒꯠꯍꯟꯗꯨꯅ ꯑꯅꯥꯕꯁꯤꯡꯕꯨ ꯑꯔꯥꯟꯕ ꯃꯑꯣꯡꯗ ꯂꯥꯌꯦꯡꯕꯒꯤ ꯊꯧꯑꯣꯡ ꯂꯩꯍꯟꯗꯅꯕ ꯔꯥꯖ꯭ꯌ ꯁꯔꯀꯥꯔꯒꯤ ꯊꯧꯁꯤꯜꯒꯤ ꯃꯈꯥꯗ ꯃꯤꯑꯣꯏꯁꯤꯡ ꯑꯗꯨ ꯐꯥꯒꯠꯈꯤꯕꯅꯤ꯫ ꯁꯣꯁꯤꯌꯦꯜ ꯃꯦꯗꯤꯌꯥꯗ ꯊꯥꯒꯠꯄ ꯋꯥꯔꯣꯜꯗ ꯁ꯭ꯔꯤ ꯁꯔꯃꯅ ꯍꯥꯏ, ꯃꯍꯥꯛꯀꯤ ꯁꯔꯀꯥꯔꯅ ꯈꯨꯟꯅꯥꯏꯒꯤ ꯐꯠꯇꯕ ꯈꯨꯗꯤꯡꯃꯛ ꯃꯥꯡꯍꯟꯅꯕ ꯍꯣꯠꯅꯔꯤ꯫ ꯑꯥꯏꯟ ꯀꯥꯏꯕ ꯃꯑꯣꯡꯗ ꯗ꯭ꯔꯒ ꯂꯂꯣꯟꯕ ꯑꯃꯗꯤ ꯑꯉꯥꯡ ꯑꯣꯏꯅ ꯂꯨꯍꯣꯡꯕ ꯊꯤꯡꯅꯕ ꯊꯕꯛ ꯄꯥꯛ ꯁꯟꯅ ꯄꯥꯏꯈꯠꯂꯕ ꯃꯇꯨꯡꯗ ꯁꯔꯀꯥꯔꯅ ꯍꯧꯖꯤꯛ ꯑꯃꯨꯛ ꯁꯥꯁꯤꯟꯅꯕ ꯗꯣꯛꯇꯔꯁꯤꯡꯕꯨ ꯐꯥꯒꯠꯄꯒꯤ ꯊꯕꯛ ꯑꯗꯨ ꯆꯠꯊꯔꯛꯄꯅꯤ꯫ ꯃꯍꯥꯛꯅ ꯍꯥꯏ, ꯑꯁꯤꯒꯨꯝꯕ ꯁꯥꯁꯤꯟꯅꯕ ꯗꯣꯛꯇꯔ 62 ꯐꯥꯒꯠꯇꯨꯅ ꯀꯦꯁ 59 ꯔꯦꯖꯤꯁꯇꯔ ꯇꯧꯈ꯭ꯔꯦ꯫ ꯃꯤꯖꯣꯔꯥꯝꯗ ꯃꯤꯑꯣꯏ 71 ꯇꯤꯕꯤꯅ ꯅꯥꯕꯗꯒꯤ ꯁꯤꯈ꯭ꯔꯦ꯫ ꯆꯍꯤ ꯑꯁꯤꯒꯤ ꯖꯅꯨꯋꯥꯔꯤꯗꯒꯤ ꯖꯨꯟ ꯐꯥꯎꯕꯗ ꯃꯤꯑꯣꯏ 1087 ꯇꯤꯕꯤꯅ ꯅꯥꯕ ꯊꯦꯡꯅꯈꯤ꯫ ꯁ꯭ꯇꯦꯠ ꯇꯤꯕꯤ ꯑꯣꯐꯤꯁꯔꯒꯤ ꯃꯇꯨꯡ ꯏꯟꯅ, ꯍꯧꯈꯤꯕ ꯊꯥ 6 ꯑꯁꯤꯗ ꯇꯤꯕꯤꯅ ꯅꯥꯔꯝꯒꯅꯤ ꯆꯤꯡꯅꯕ ꯃꯤꯑꯣꯏ 61,246 ꯇꯦꯁ ꯇꯧꯈꯤ, ꯃꯗꯨꯗ ꯃꯤꯑꯣꯏ 1087 ꯄꯣꯖꯤꯇꯤꯚ ꯑꯣꯏꯔꯝꯕ ꯊꯦꯡꯅꯈꯤꯕꯅꯤ꯫ ꯃꯈꯣꯏꯒꯤ ꯃꯅꯨꯡꯗ ꯃꯤꯑꯣꯏ 600ꯅ ꯅꯨꯄꯥꯅꯤ, 445ꯅ ꯅꯨꯄꯤꯅꯤ, ꯑꯗꯨꯒ 68ꯅ ꯆꯍꯤ 14ꯒꯤ ꯃꯈꯥꯒꯤ ꯑꯉꯥꯡꯁꯤꯡꯅꯤ꯫ ꯃꯦꯠ ꯗꯤꯄꯥꯔꯠꯃꯦꯟꯠꯅ ꯍꯥꯏꯔꯤ, ꯑꯋꯥꯡ ꯅꯣꯡꯄꯣꯛ ꯂꯝꯗꯝꯒꯤ ꯃꯐꯝ ꯈꯔ, ꯕꯤꯍꯥꯔ, ꯆꯇꯤꯁꯒꯔ, ꯀꯣꯟꯀꯥꯟ, ꯒꯣꯋꯥ, ꯑꯟꯙ꯭ꯔ ꯄ꯭ꯔꯗꯦꯁ ꯑꯃꯁꯨꯡ ꯀꯔꯅꯥꯇꯀꯤ ꯁꯃꯨꯗ꯭ꯔ ꯈꯣꯡꯕꯥꯜ, ꯇꯥꯃꯤꯜ ꯅꯥꯗꯨ, ꯄꯨꯗꯨꯆꯦꯔꯤ, ꯀꯦꯔꯂꯥ, ꯃꯥꯍꯦ ꯑꯃꯁꯨꯡ ꯅꯣꯡꯆꯨꯞ ꯕꯪꯒ꯭ꯂꯥꯒꯤ ꯍꯤꯃꯥꯂꯣꯏꯒꯤ ꯁꯔꯨꯛꯇ ꯉꯁꯤ ꯑꯀꯟꯕ ꯅꯣꯡ ꯆꯨꯔꯕ ꯌꯥꯏ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 135ꯁꯨꯕ ꯏꯄꯤꯁꯣꯗ ꯍꯌꯦꯡ ꯑꯌꯨꯛ ꯄꯨꯡ 11ꯗ ꯑꯀꯥꯁꯕꯥꯅꯤꯒꯤ ꯊꯣꯡꯗ ꯁꯟꯗꯣꯛꯀꯅꯤ꯫ ꯊꯧꯔꯝ ꯑꯁꯤ AIR news, DD news, PMO ꯑꯃꯁꯨꯡ ꯏꯟꯐꯣꯔꯃꯦꯁꯟ ꯑꯦꯟꯗ ꯕ꯭ꯔꯣꯗꯀꯥꯁꯇꯤꯡ ꯃꯟꯇ꯭ꯔꯥꯂꯣꯏꯒꯤ ꯌꯨꯇ꯭ꯌꯨꯕ ꯆꯦꯅꯦꯜꯁꯤꯡꯗꯁꯨ ꯂꯥꯏꯚ ꯁ꯭ꯇ꯭ꯔꯤꯃꯤꯡ ꯇꯧꯗꯨꯅ ꯁꯟꯗꯣꯛꯀꯅꯤ꯫ ꯊꯧꯔꯝ ꯑꯁꯤ LRS ꯆꯨꯔꯆꯥꯟꯄꯨꯔꯗꯁꯨ ꯁꯟꯗꯣꯛꯀꯅꯤ꯫ ꯃꯁꯤꯒꯤ ꯃꯅꯤꯄꯨꯔꯤ ꯋꯥꯍꯟꯊꯣꯛ ꯄ꯭ꯔꯙꯥꯟ ꯃꯟꯇ꯭ꯔꯤꯅ ꯋꯥ ꯉꯥꯡꯕ ꯍꯦꯛ ꯂꯣꯏꯕꯒ ꯑꯀꯥꯁꯕꯥꯅꯤ ꯏꯝꯐꯥꯜꯅ ꯁꯟꯗꯣꯛꯀꯅꯤ꯫ ꯃꯁꯤ ꯍꯌꯦꯡ ꯅꯨꯃꯤꯗꯥꯡ ꯄꯨꯡ 8ꯗꯁꯨ ꯑꯃꯨꯛ ꯍꯟꯅ ꯁꯟꯗꯣꯛꯀꯅꯤ꯫ ꯗꯥꯏꯂꯦꯛ ꯂꯣꯟꯁꯤꯡꯗꯅ ꯃꯊꯪꯒꯤ ꯅꯨꯃꯤꯠꯇ ꯁꯟꯗꯣꯛꯀꯅꯤ꯫ ꯇꯥꯕꯤꯔꯤꯕ ꯄꯥꯎ ꯑꯁꯤ ꯑꯀꯥꯁꯕꯥꯅꯤ ꯏꯝꯐꯥꯜꯗꯒꯤꯅꯤ꯫ ꯀꯦꯟꯗ꯭ꯔꯒꯤ ꯒ꯭ꯔꯤꯍ ꯃꯟꯇ꯭ꯔꯤ ꯑꯃꯁꯨꯡ ꯀꯣꯑꯣꯄꯔꯦꯁꯟ ꯃꯟꯇ꯭ꯔꯤ ꯑꯃꯤꯠ ꯁꯥꯍꯅ ꯉꯁꯤ ꯒꯥꯟꯙꯤꯅꯒꯔꯒꯤ ꯃꯍꯥꯠꯃꯥ ꯃꯟꯗꯤꯔꯗ ꯒꯨꯖꯔꯥꯠꯀꯤ ꯑꯆꯧꯕ ꯁꯣꯍꯔ 14ꯒꯤ cooperative based taxi service Bharat Taxi ꯍꯧꯗꯣꯛꯀꯅꯤ꯫ ꯅꯨꯃꯤꯠ 3ꯅꯤꯒꯤ ꯒꯨꯖꯔꯥꯠ ꯈꯣꯡꯆꯠꯇ ꯂꯩꯔꯤꯕ ꯁ꯭ꯔꯤ ꯁꯥꯍꯅ ꯔꯥꯖ꯭ꯌ ꯑꯗꯨꯒꯤ ꯃꯔꯨꯑꯣꯏꯕ ꯊꯧꯔꯝ ꯀꯌꯥꯗ ꯁꯔꯨꯛ ꯌꯥꯒꯅꯤ ꯑꯃꯁꯨꯡ ꯃꯤꯐꯝ ꯀꯌꯥꯗ ꯁꯚꯥꯄꯇꯤ ꯑꯣꯏꯒꯅꯤ꯫ ꯀꯦꯟꯗ꯭ꯔꯒꯤ ꯔꯨꯔꯦꯜ ꯗꯤꯕꯂꯞꯃꯦꯟꯠ ꯃꯟꯇ꯭ꯔꯤ ꯁꯤꯕꯔꯥꯖ ꯁꯤꯡ ꯆꯧꯍꯥꯟꯅ ꯉꯁꯤ ꯅ꯭ꯌꯨ ꯗꯦꯜꯂꯤꯗ ꯄꯥꯡꯊꯣꯛꯄ ꯅꯦꯁꯅꯦꯜ ꯔꯨꯔꯦꯜ ꯗꯤꯕꯂꯞꯃꯦꯟꯠ ꯀꯟꯐꯔꯦꯟꯁꯇ ꯁꯚꯥꯄꯇꯤ ꯑꯣꯏꯅ ꯁꯔꯨꯛ ꯌꯥꯒꯅꯤ꯫ ꯅꯨꯃꯤꯠ 2ꯅꯤ ꯆꯠꯊꯒꯗꯕ ꯃꯤꯐꯝ ꯑꯁꯤꯗ ꯇꯣꯉꯥꯟ ꯇꯣꯉꯥꯟꯕ ꯔꯥꯖ꯭ꯌꯁꯤꯡ ꯑꯃꯗꯤ ꯌꯨꯅꯤꯌꯟ ꯇꯦꯔꯤꯇꯣꯔꯤꯁꯤꯡꯒꯤ ꯔꯨꯔꯦꯜ ꯗꯤꯕꯂꯞꯃꯦꯟꯠ ꯃꯟꯇ꯭ꯔꯤꯁꯤꯡ, ꯁꯔꯀꯥꯔꯒꯤ ꯃꯀꯣꯛ ꯊꯣꯡꯕ ꯑꯣꯐꯤꯁꯤꯌꯦꯜꯁꯤꯡ ꯑꯃꯗꯤ ꯑꯈꯪ ꯑꯍꯩꯁꯤꯡ ꯁꯔꯨꯛ ꯌꯥꯒꯅꯤ꯫ ꯈꯨꯡꯒꯪꯒꯤ ꯂꯝ ꯆꯥꯎꯈꯠꯍꯟꯅꯕ ꯑꯃꯗꯤ ꯐ꯭ꯂꯦꯒꯁꯤꯞ ꯄ꯭ꯔꯣꯒ꯭ꯔꯥꯝꯁꯤꯡꯒꯤ ꯃꯇꯥꯡꯗ ꯈꯟꯅꯕ ꯑꯃꯁꯨꯡ ꯚꯥꯔꯠꯀꯤ ꯈꯨꯡꯒꯪꯒꯤ ꯂꯝꯒꯤ ꯑꯣꯏꯕ ꯇꯨꯡꯒꯤ ꯔꯣꯗ ꯃꯦꯞ ꯑꯃ ꯌꯥꯊꯣꯛꯄꯅꯆꯤꯡꯕꯅ ꯃꯤꯐꯝ ꯑꯗꯨꯒꯤ ꯃꯄꯨꯡ ꯑꯣꯏꯕ ꯄꯥꯟꯗꯝ ꯑꯣꯏꯒꯅꯤ꯫ ꯀꯦꯟꯗ꯭ꯔꯒꯤ ꯂꯂꯣꯟ ꯏꯇꯤꯛ ꯑꯃꯁꯨꯡ ꯎꯗ꯭ꯌꯣꯒ ꯃꯟꯇ꯭ꯔꯤ ꯄꯤꯌꯨꯁ ꯒꯣꯌꯜꯅ ꯂꯟꯗꯟꯗ ꯑꯦꯁꯤꯌꯥ ꯍꯥꯎꯁ ꯑꯃꯁꯨꯡ ꯃꯥꯂꯦꯝꯒꯤ ꯑꯆꯧꯕ ꯐꯥꯔꯝꯁꯤꯡꯒꯤ ꯃꯀꯣꯛ ꯊꯣꯡꯕ ꯑꯦꯛꯖꯤꯀ꯭ꯌꯨꯇꯤꯚꯁꯤꯡꯒ ꯋꯥꯔꯤ ꯁꯥꯟꯅꯈ꯭ꯔꯦ꯫ ꯃꯈꯣꯏꯅ ꯁꯦꯜ ꯊꯨꯝꯒꯤ ꯃꯔꯤ ꯍꯦꯟꯅ ꯆꯦꯠꯁꯤꯜꯍꯟꯅꯕ ꯑꯃꯁꯨꯡ ꯇꯨꯡꯗ ꯈꯨꯗꯣꯡꯆꯥꯕ ꯂꯧꯕ ꯌꯥꯒꯗꯕ ꯍꯤꯔꯝ ꯀꯌꯥꯒꯤ ꯃꯇꯥꯡꯗꯁꯨ ꯈꯟꯅꯈꯤ꯫ ꯁꯣꯁꯤꯌꯦꯜ ꯃꯦꯗꯤꯌꯥꯗ ꯊꯥꯒꯠꯄ ꯋꯥꯔꯣꯜꯗ ꯁ꯭ꯔꯤ ꯒꯣꯌꯜꯅ ꯚꯥꯔꯠꯀꯤ ꯆꯥꯎꯈꯠꯂꯛꯂꯤꯕ ꯄꯣꯠ ꯆꯩ ꯁꯥꯕꯒꯤ ꯏꯀꯣꯁꯤꯁꯇꯦꯝ ꯑꯃꯁꯨꯡ ꯂꯝ ꯀꯌꯥꯗ ꯇꯦꯡꯕꯥꯡ ꯄꯤꯅꯕ ꯌꯥꯕꯒꯤ ꯈꯨꯗꯣꯡꯆꯥꯕꯁꯤꯡꯒꯤ ꯃꯇꯥꯡꯗ ꯄꯟꯈꯤ꯫ ꯃꯍꯥꯛꯅ ꯍꯥꯏ, ꯚꯥꯔꯠ ꯑꯃꯁꯨꯡ ꯌꯨꯅꯥꯏꯇꯦꯗ ꯀꯤꯡꯗꯝꯅ India UK Comprehensive Economic and Trade Agreementꯀꯤ ꯈꯨꯠꯊꯥꯡꯗ ꯁꯦꯜ ꯊꯨꯝꯒꯤ ꯃꯔꯤ ꯍꯦꯟꯅ ꯐꯒꯠꯍꯟꯅꯕ ꯍꯣꯠꯅꯔꯤ꯫ ꯚꯦꯅꯤꯖꯨꯋꯦꯂꯥꯗ ꯖꯨꯋꯥꯔ ꯍꯥꯕꯗꯒꯤ ꯃꯤꯑꯣꯏ ꯀꯌꯥꯒꯤ ꯄꯨꯟꯁꯤ ꯃꯥꯡꯈꯤꯕ ꯑꯃꯗꯤ ꯑꯁꯣꯛ ꯑꯄꯟ ꯅꯪꯕꯒ ꯂꯣꯏꯅꯅ ꯆꯥꯎꯅ ꯑꯃꯥꯡ ꯑꯇꯥ ꯊꯣꯛꯈꯤꯕꯒꯤ ꯊꯧꯗꯣꯛ ꯑꯗꯨꯒꯤ ꯇꯦꯡꯕꯥꯡ ꯑꯣꯏꯅ ꯚꯥꯔꯠꯅ ꯉꯁꯤ ꯑꯣꯄꯔꯦꯁꯟ ꯑꯃꯤꯁꯇꯥꯗ ꯍꯧꯗꯣꯛꯈ꯭ꯔꯦ꯫ ꯃꯄꯥꯜ ꯊꯧꯔꯝ ꯃꯟꯇ꯭ꯔꯥꯂꯌꯒꯤ ꯆꯦꯔꯣꯜ ꯑꯃꯅ ꯍꯥꯏ, ꯑꯣꯄꯔꯦꯁꯟ ꯑꯁꯤꯒꯤ ꯁꯔꯨꯛ ꯑꯃ ꯑꯣꯏꯅ ꯏꯟꯗꯤꯌꯟ ꯑꯦꯌꯔ ꯐꯣꯔꯁꯀꯤ C-17 globe master aircraft ꯑꯅꯤ ꯉꯁꯤ ꯑꯌꯨꯛ ꯇꯦꯡꯕꯥꯡꯒꯤ ꯄꯣꯠꯂꯝꯁꯤꯡ ꯑꯃꯗꯤ ꯃꯤ ꯀꯟꯕ ꯀꯥꯡꯕꯨꯒ ꯂꯣꯏꯅꯅ ꯚꯦꯅꯤꯖꯨꯋꯦꯂꯥ ꯄꯥꯡꯈ꯭ꯔꯦ꯫ ꯃꯔꯛ ꯑꯁꯤꯗ, ꯖꯨꯋꯥꯔ ꯍꯥꯕꯒꯤ ꯊꯧꯗꯣꯛ ꯑꯗꯨꯗ ꯁꯤꯈꯤꯕ ꯃꯤꯒꯤ ꯃꯁꯤꯡ 920 ꯁꯨꯈ꯭ꯔꯦ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯅꯨꯃꯤꯠ 3ꯅꯤꯒꯤ ꯁꯦꯁꯦꯂꯤꯁ ꯈꯣꯡꯆꯠ ꯍꯧꯈ꯭ꯔꯦ꯫ ꯑꯁꯥꯝꯒꯤ ꯃꯨꯈ꯭ꯌ ꯃꯟꯇ꯭ꯔꯤ ꯍꯤꯃꯟꯇ ꯕꯤꯁ꯭ꯋꯥ ꯁꯔꯃꯅ ꯍꯥꯏꯔꯤ, ꯍꯧꯈꯤꯕ ꯆꯍꯤ ꯑꯃꯔꯣꯝ ꯑꯁꯤꯗ ꯔꯥꯖ꯭ꯌ ꯑꯗꯨꯗꯒꯤ ꯁꯔꯇꯤꯐꯤꯀꯦꯠ ꯄꯥꯏꯗꯕ ꯂꯥꯌꯦꯡꯕꯒꯤ ꯊꯕꯛ ꯆꯠꯊꯕ ꯁꯥꯁꯤꯟꯅꯕ ꯗꯣꯛꯇꯔ 60 ꯍꯦꯟꯅ ꯐꯥꯔꯦ꯫ ꯀꯦꯟꯗ꯭ꯔꯒꯤ ꯀꯣꯑꯣꯄꯔꯦꯇꯤꯚ ꯃꯟꯇ꯭ꯔꯤ ꯑꯃꯤꯠ ꯁꯥꯍꯅ ꯉꯁꯤ ꯒꯨꯖꯔꯥꯠꯀꯤ ꯑꯆꯧꯕ ꯁꯍꯔ 14ꯒꯤ cooperative based taxi service Bharat Taxi ꯍꯧꯗꯣꯛꯀꯅꯤ ꯑꯃꯁꯨꯡ ꯀꯦꯟꯗ꯭ꯔꯒꯤ ꯔꯨꯔꯦꯜ ꯗꯤꯕꯂꯞꯃꯦꯟꯠ ꯃꯟꯇ꯭ꯔꯤ ꯁꯤꯕꯔꯥꯖ ꯁꯤꯡ ꯆꯧꯍꯥꯟꯅ ꯉꯁꯤ ꯅ꯭ꯌꯨ ꯗꯦꯜꯂꯤꯗ ꯄꯥꯡꯊꯣꯛꯄ ꯈꯨꯡꯒꯪꯒꯤ ꯂꯝ ꯆꯥꯎꯈꯠꯍꯟꯅꯕꯒꯤ ꯅꯨꯃꯤꯠ ꯅꯤꯅꯤꯒꯤ ꯑꯣꯏꯕ ꯖꯥꯇꯤꯒꯤ ꯃꯤꯐꯝꯗ ꯁꯚꯥꯄꯇꯤ ꯑꯣꯏꯅ ꯁꯔꯨꯛ ꯌꯥꯒꯅꯤ꯫ ꯄꯥꯎ ꯂꯣꯏꯖꯔꯦ꯫